ꯑꯦꯛꯇꯔ ꯀꯥꯏꯀꯨꯅ ꯐꯦꯁꯕꯨꯛ ꯄꯣꯁꯇ ꯊꯥꯒꯠꯂꯛꯄ ꯃꯍꯥꯛꯀꯤ ꯄꯨꯛꯅꯤꯡꯒꯤ ꯑꯣꯏꯕ ꯋꯥꯔꯣꯜ ꯈꯔ ꯃꯌꯥꯝ ꯃꯤꯠꯌꯦꯡ ꯇꯥꯃꯤꯟꯅꯁꯤ꯫ ꯄꯨꯡ 3 ꯇꯥꯗꯣꯔꯦ꯫ ꯑꯩ ꯁꯨꯝ ꯌꯦꯡꯉꯝꯃꯤꯅꯦ ꯃꯦꯁꯦꯖ ꯃꯌꯥꯝꯁꯦ꯫ ꯂꯣꯏꯔꯦ, ꯐꯖꯔꯦ꯫ ꯑꯩꯅꯒ ꯍꯣꯠꯅꯖꯔꯝꯕ ꯑꯩꯒꯤ ꯐꯤꯂꯝ ꯀꯔꯤꯌꯔ ꯃꯌꯥꯝ ꯑꯃ, ꯃꯃꯥꯡꯗ ꯁ꯭ꯄꯣꯔꯠꯁꯃꯦꯟ ꯑꯃ ꯑꯣꯏꯅ ꯍꯣꯠꯅꯔꯝꯕ, ꯑꯗꯒꯤ ꯑꯩꯅ ꯁꯨꯝ ꯑꯩ ꯄꯣꯂꯤꯇꯤꯀꯦꯜ ꯀꯔꯤꯌꯔꯗ ꯍꯣꯠꯅꯖꯔꯝꯕ, ꯑꯋꯥꯕ ꯇꯧꯈꯤꯕ ꯃꯌꯥꯝꯗꯣ ꯂꯣꯏꯅ ꯀꯥꯎꯊꯣꯛꯑꯒ ꯉꯁꯤ ꯑꯩꯅ ꯅꯦꯁꯅꯦꯜ ꯄꯥꯔꯇꯤ BJPꯗ ꯌꯥꯎꯀꯥꯟꯗ ꯃꯌꯥꯝ ꯁꯥꯎꯕ ꯃꯌꯥꯝꯁꯦ, ꯀꯃꯦꯟꯒꯁꯦ ꯄꯥꯕ ꯉꯝꯗꯦ꯫ ꯊꯤ ꯊꯤꯅ ꯉꯥꯡꯗꯅ ꯇꯧꯗꯅ ꯃꯁꯤꯗ ꯍꯦꯛꯇ ꯂꯩꯕꯥꯛ ꯅꯨꯡꯁꯤꯕ, ꯂꯩꯕꯥꯛ ꯅꯤꯡꯕ ꯃꯌꯥꯝꯁꯤꯅ ꯉꯥꯡꯉꯤꯕꯁꯤꯅ, ꯃꯅꯤꯄꯨꯔ ꯅꯨꯡꯁꯤꯕ ꯃꯌꯥꯝꯁꯤꯅ ꯉꯥꯡꯉꯤꯕꯁꯤꯅ ꯄꯨꯛꯅꯤꯡꯕꯨ ꯅꯨꯡꯁꯤ ꯑꯩꯗꯤ꯫ ꯂꯩꯕꯥꯛ ꯀꯌꯥꯝ ꯅꯨꯡꯁꯤꯒꯦ? ꯂꯩꯕꯥꯛ ꯅꯨꯡꯁꯤꯕ ꯅꯣꯏꯅ ꯈꯪꯕ꯭ꯔꯣ? ꯃꯤ ꯋꯥ ꯉꯥꯡꯕ, ꯐꯣꯟ ꯄꯥꯏꯔꯒ ꯀꯃꯦꯟ ꯏꯕ, ꯅꯠꯇ꯭ꯔꯒ ꯃꯤ ꯃꯅꯤꯡꯗ ꯏꯟꯅꯔꯒ ꯄꯪꯍꯔꯥꯎꯗ ꯍꯔꯥꯎꯕ, ꯄꯥꯔꯇꯤ ꯑꯃꯒꯤ ꯃꯇꯨꯡꯗ ꯏꯜꯂꯒ ꯄꯉꯥꯡ ꯉꯥꯡꯕ꯫ ꯑꯩ ꯋꯥ ꯑꯃ ꯍꯥꯏꯒꯦ, ꯑꯩ ꯄꯥꯔꯇꯤ ꯑꯃꯒꯤ ꯑꯒꯦꯟꯁ ꯅꯠꯇꯦ꯫ ꯂꯣꯏꯅ ꯐꯩ, ꯀꯣꯡꯒ꯭ꯔꯦꯁꯁꯨ ꯐꯩ, BJPꯁꯨ ꯐꯩ, NPP ꯐꯩ, ꯂꯣꯏꯅ ꯐꯩ꯫ ꯃꯅꯤꯄꯨꯔꯗ ꯂꯩꯔꯤꯕ ꯄꯥꯔꯇꯤ ꯂꯣꯏꯅ ꯐꯩ, ꯐꯠꯇꯦ ꯍꯥꯏꯕ ꯂꯩꯇꯦ꯫ ꯑꯩꯅ ꯊꯣꯛꯂꯤꯁꯤꯁꯨ ꯑꯦꯁ ꯑꯦꯟ ꯑꯦꯛꯇꯔ, ꯃꯃꯥꯡꯗ ꯁ꯭ꯄꯣꯔꯠꯁꯃꯦꯟ ꯑꯃ ꯑꯣꯏꯅ ꯆꯍꯤ 10 ꯄꯕ꯭ꯂꯤꯛꯀꯤ ꯁꯦꯕꯥ ꯇꯧꯔꯛꯑꯕꯅꯤ꯫ 1985ꯇꯒꯤ ꯁꯦꯕꯥ ꯇꯧꯔꯛꯄꯗꯨꯅ ꯁ꯭ꯄꯣꯔꯠꯁꯃꯦꯟ ꯑꯃ ꯑꯣꯏꯅ 1991ꯗ, 1990ꯗ ꯑꯩꯁꯦ ꯁꯥꯏ ꯁꯦꯂꯦꯛꯁꯟ ꯇꯧꯔꯒ 1997, 8, 9 ꯐꯥꯎ ꯁꯥꯟꯅꯔꯝꯃꯒ 1999 ꯌꯨꯝ ꯄꯥꯜꯂ ꯃꯇꯨꯡꯗ 2000ꯗꯒꯤ ꯑꯩ ꯁꯤꯅꯦꯃꯥ ꯀꯨꯝꯕ ꯍꯧꯔꯛꯄꯅꯤ꯫ ꯑꯗꯨꯗꯒꯤ 2021 ꯍꯧꯖꯤꯛꯐꯥꯎ ꯀꯨꯝꯃꯤꯀꯣ꯫ ꯃꯔꯛꯁꯤꯗ ꯑꯩꯅ ꯊꯦꯡꯅꯔꯛꯄ ꯖꯔꯅꯤꯗ ꯍꯥꯏꯇꯥꯔꯦ, ꯃꯅꯤꯄꯨꯔꯒꯤ ꯂꯩꯇ ꯂꯥꯏꯔ ꯃꯌꯥꯝ ꯊꯦꯡꯅꯔꯛꯄꯗ ꯑꯩꯁꯨ, ꯍꯣꯏ, ꯃꯌꯥꯝꯗꯤ ꯅꯣꯛꯑꯝꯒꯅꯤ, ꯑꯦꯛꯇꯔ ꯑꯃꯅꯒ ꯚꯣꯠ ꯂꯦꯞꯄꯛꯄ ꯀꯥꯏꯅꯒ꯫ ꯊꯥꯅꯄꯣꯟꯇꯦ ꯃꯅꯤꯄꯨꯔꯗꯗꯤ꯫ ꯁ꯭ꯄꯣꯔꯠꯁꯃꯦꯟꯒ ꯊꯥꯅꯄꯣꯟꯇꯦ꯫ ꯃꯅꯤꯄꯨꯔ ꯊꯥꯅꯩꯁꯤ ꯂꯥꯏꯔꯤꯛ ꯂꯥꯏꯁꯨ ꯍꯩꯔꯕ, ꯄꯩꯁꯥ ꯄꯥꯏꯔꯕ, ꯂꯣꯟꯅ ꯊꯥꯅꯩ ꯃꯌꯥꯝꯁꯦ꯫ ꯄꯩꯁꯥ ꯄꯥꯏꯔꯗꯤ ꯂꯣꯏꯔꯦ꯫ ꯂꯥꯏꯔꯤꯛ ꯈꯔ ꯍꯩꯔꯒ ꯏꯪꯂꯤꯁ ꯈꯔ ꯂꯣꯟꯒ ꯂꯣꯏꯔꯦ, ꯗꯤꯒ꯭ꯔꯤ ꯈꯔ ꯄꯥꯏꯒ ꯂꯣꯏꯔꯦ꯫ ꯑꯩꯈꯣꯏ ꯂꯥꯏꯔꯤꯛ ꯍꯩꯇꯕ ꯑꯩꯈꯣꯏꯗꯤ, ꯃꯦꯇ꯭ꯔꯤꯛ ꯄꯥꯁ ꯇꯧꯗ꯭ꯔꯤꯕ ꯑꯩꯈꯣꯏꯗꯤ ꯃꯤ ꯊꯥꯅꯄꯣꯟꯇꯦ꯫ ꯂꯩꯕꯥꯛ ꯅꯨꯡꯁꯤꯕꯁꯦ ꯅꯣꯏꯅ ꯅꯨꯡꯁꯤꯈ꯭ꯔꯦ ꯑꯩꯉꯣꯟꯗꯩꯗꯤ꯫ ꯍꯣꯏ, ꯂꯩꯕꯥꯛꯇꯤ ꯅꯣꯏꯅ ꯅꯨꯡꯁꯤꯔꯝꯕ ꯌꯥꯏ, ꯑꯩꯗꯤ ꯅꯨꯡꯁꯤꯗꯦ꯫ ꯑꯗꯨꯕꯨ ꯑꯩ ꯉꯁꯤ ꯋꯥ ꯑꯃ, ꯑꯩ ꯀꯩꯅꯣꯝ ꯍꯥꯏꯖꯔꯝꯒꯦ꯫ ꯑꯩ ꯁꯨꯝ ꯌꯦꯡꯉꯤ, ꯀꯃꯦꯟ ꯃꯌꯥꯝꯁꯦ ꯁꯨꯝ ꯇꯥꯕ, ꯄꯥꯕ ꯀꯥꯟꯗ ꯂꯣꯏꯔꯦꯅꯦ, ꯐꯖꯔꯦꯅꯦ꯫ ꯉꯥꯡꯉꯤ ꯃꯌꯥꯝꯗꯣ ꯅꯣꯏ ꯅꯁꯥꯃꯛꯁꯦ ꯉꯥꯡꯉꯤꯗꯣ ꯅꯁꯥꯒꯤ ꯑꯣꯏꯅ ꯉꯥꯡꯉꯤꯔꯥ, ꯅꯠꯇ꯭ꯔꯒ ꯄꯥꯔꯇꯤ ꯑꯃꯒꯤ, ꯀꯩ ꯍꯥꯏꯇꯥꯔꯦ, ꯃꯆꯨꯝ ꯆꯥꯔ ꯉꯥꯡꯉꯤꯔꯥ, ꯅꯠꯇ꯭ꯔꯒ ꯅꯁꯥꯅ ꯑꯦꯛꯁꯄꯤꯔꯤꯌꯦꯟꯁ ꯂꯩꯔꯕ꯭ꯔꯥ? ꯀꯩꯅꯣ ꯄꯨꯟꯁꯤꯁꯤ ꯅꯣꯏ ꯈꯪꯉꯕ꯭ꯔꯣ? ꯆꯤꯡꯗ, ꯈꯨꯡꯒꯪꯗ ꯋꯥꯍꯧꯔꯤꯕ ꯏꯃꯥ ꯏꯕꯦꯟ ꯃꯌꯥꯝ ꯑꯃ, ꯑꯉꯥꯡ ꯃꯆꯥ ꯃꯌꯥꯝ ꯋꯥꯍꯧꯔꯤꯕꯅꯤ, ꯈꯪꯕ꯭ꯔꯣ ꯅꯣꯏꯅ? ꯏꯚꯟ ꯏꯝꯐꯥꯜ ꯃꯌꯣꯟꯗ ꯋꯥꯔꯤꯕ ꯄ꯭ꯔꯖꯥ ꯃꯌꯥꯝꯁꯤ ꯅꯣꯏꯅ ꯈꯪꯈ꯭ꯔꯕ, ꯅꯣꯏ ꯊꯦꯡꯅꯈ꯭ꯔꯕ ꯅꯣꯏꯅ? ꯀꯥꯏꯀꯨꯅ ꯚꯣꯠ ꯂꯦꯞꯄꯤꯁꯤ ꯀꯩꯒꯤꯅꯣ ꯅꯣꯏ ꯈꯪꯕ꯭ꯔꯕ? ꯑꯩꯁꯨ ꯂꯦꯞꯇꯕ ꯌꯥꯏꯌꯦ꯫ ꯑꯩꯁꯨ ꯅꯍꯥꯟꯅ ꯌꯨꯝ ꯐꯖꯕ ꯁꯥꯗꯅ ꯒꯥꯔꯤꯒ ꯑꯇꯥꯡꯕ ꯊꯧꯗꯅ ꯅꯨꯡꯉꯥꯏ ꯂꯩꯔꯝꯕ ꯌꯥꯕ ꯅꯨꯄꯥꯅꯤ꯫ ꯑꯩꯒꯤ ꯂꯩꯖꯕ ꯁꯝꯄꯇꯤ ꯂꯣꯏꯅ ꯌꯣꯟꯊꯣꯛꯑꯒ ꯌꯨꯝ ꯃꯕꯥꯟ ꯊꯝꯃꯒ ꯚꯣꯠ ꯂꯦꯞꯄꯤꯗꯨ ꯀꯩꯒꯤꯅꯣ? ꯑꯗꯨꯁꯨ ꯏꯟꯗꯤꯄꯦꯟꯗꯦꯟ ꯑꯃ ꯑꯣꯏꯅ, ꯑꯗꯨꯁꯨ ꯀꯩꯗ? MPꯒꯤ ꯏꯂꯦꯛꯁꯟꯗ꯫ ꯀꯦꯟꯗ꯭ꯔ ꯑꯃ ꯂꯦꯞꯄꯗ ꯀꯥꯏꯅꯣ ꯍꯥꯏ ꯀꯥꯟꯗ ꯏꯟꯗꯤꯄꯦꯟꯗꯦꯟ ꯑꯃ ꯑꯣꯏꯅ MP election ꯂꯦꯞꯄꯤꯅꯤꯀꯣ꯫ ꯀꯅꯥꯒꯤꯗꯃꯛꯇꯅꯣ? ꯃꯅꯤꯄꯨꯔꯒꯤꯗꯃꯛꯇ꯫ ꯀꯅꯥꯒꯤꯗꯃꯛꯇꯅꯣ? ꯌꯨꯠꯀꯤꯗꯃꯛꯇ꯫ ꯀꯅꯥꯒꯤꯗꯃꯛꯇꯅꯣ? ꯏꯆꯥ ꯃꯌꯥꯝꯒꯤꯗꯃꯛꯇ꯫ ꯀꯅꯥꯒꯤꯗꯃꯛꯇꯅꯣ? ꯐ꯭ꯌꯨꯆꯔꯒꯤꯗꯃꯛꯇ꯫ ꯑꯗꯨ ꯂꯦꯞꯄ ꯀꯥꯟꯗꯅ, ꯑꯗꯨ ꯉꯁꯤ ꯑꯩꯉꯣꯟꯗ ꯍꯨꯜꯂ ꯉꯥꯡꯉꯤ ꯃꯌꯥꯝ, ꯑꯩꯕꯨ ꯆꯩꯔꯤ ꯃꯌꯥꯝꯗꯣ, ꯃꯇꯝꯗꯨꯗ ꯅꯣꯏ ꯀꯥꯏ ꯆꯠꯈ꯭ꯔꯒꯦ? ꯑꯆꯨꯝꯕ ꯄꯥꯝꯕ ꯑꯗꯨ ꯉꯥꯡꯉꯤꯕ ꯃꯌꯥꯝ ꯅꯣꯏ ꯀꯥꯏ ꯆꯠꯈ꯭ꯔꯒꯦ? ꯃꯇꯝꯗꯨꯗ ꯅꯣꯏ ꯀꯩꯗꯧꯍꯧꯒꯦꯕ? ꯉꯁꯤ ꯑꯩꯅ ꯄꯣꯂꯤꯇꯤꯀꯦꯜ ꯄꯥꯔꯇꯤ ꯑꯃꯗ ꯌꯥꯎꯔꯀꯥꯟꯗ ꯍꯦꯛꯇ ꯃꯇꯤꯡ ꯊꯣꯛꯀꯦ ꯉꯥꯡꯉꯤꯕ ꯈꯣꯠꯂꯤꯕ꯫ ꯑꯩ ꯀꯩꯅꯣꯝ ꯍꯥꯏꯒꯦ, ꯑꯩꯗꯤ ꯀꯩꯝ ꯈꯟꯕꯤꯗꯦ꯫ ꯅꯨꯡꯉꯥꯏꯇꯕ ꯑꯩ ꯐꯤꯜ ꯇꯧꯕꯅꯤ꯫ ꯑꯩꯗꯤ ꯄꯣꯂꯤꯇꯤꯀꯦꯜ ꯄꯥꯔꯇꯤ, ꯇꯁꯦꯡꯅ ꯍꯥꯏꯖꯒꯦ, ꯑꯩꯅ ꯌꯥꯎꯔꯤ ꯄꯣꯂꯤꯇꯤꯀꯦꯜ ꯄꯥꯔꯇꯤꯗꯣ ꯃꯇꯤꯛ ꯆꯥꯏꯅ ꯌꯥꯎꯖꯕꯅꯤ꯫ ꯀꯩꯒꯤꯅꯣ ꯍꯥꯏꯕꯗ ꯑꯩꯗꯤ ꯄ꯭ꯔꯖꯥꯒꯤ ꯁꯦꯕꯥ ꯇꯧꯒꯦꯅ ꯌꯥꯎꯔꯤꯅꯤ꯫ ꯑꯩꯅ ꯄꯣꯂꯤꯇꯤꯛꯁ ꯌꯥꯎꯔꯤꯁꯤꯁꯨ ꯅꯣꯏꯅ ꯎꯗꯕ ꯑꯩꯅ ꯎꯕ ꯃꯌꯥꯝ ꯂꯩꯈ꯭ꯔꯦ꯫ ꯆꯤꯡꯗ ꯂꯩꯍꯧꯔꯤꯕ ꯑꯩꯒꯤ ꯏꯆꯤꯟ ꯏꯅꯥꯎ ꯃꯌꯥꯝ ꯑꯃ, ꯈꯨꯡꯒꯪꯗ ꯂꯩꯔꯤꯕ ꯑꯩ ꯏꯆꯤꯟ ꯏꯅꯥꯎ ꯃꯌꯥꯝ ꯑꯃ ꯅꯣꯏꯅ ꯎꯔꯣꯏ꯫ ꯅꯣꯏꯗꯤ ꯖꯁ ꯁꯣꯁꯤꯌꯦꯜ ꯃꯤꯗꯤꯌꯥ ꯄꯥꯏꯔꯒ ꯐꯣꯟ ꯃꯦꯠꯂꯒ ꯃꯤ ꯎꯁꯤꯠꯇꯕ ꯉꯥꯛꯇꯅꯤ꯫ ꯑꯩꯗꯤ ꯃꯤꯠꯅ ꯎ ꯂꯥꯛꯑꯕꯅꯤ, ꯑꯩꯅ ꯊꯦꯡꯅ ꯂꯥꯛꯑꯕꯅꯤ꯫ ꯑꯗꯨ ꯃꯌꯥꯝꯗꯨ ꯄꯦꯟꯗꯕ ꯊꯣꯛꯂꯛꯏꯅꯤ ꯉꯁꯤ ꯄꯣꯂꯤꯇꯤꯛꯁꯇ ꯌꯥꯎꯔꯛꯏꯁꯦ, ꯃꯌꯥꯝꯒꯤ ꯁꯦꯕꯥ ꯇꯧꯒꯦꯅ꯫ ꯑꯁꯤꯗ ꯊꯤꯀꯥꯗꯥꯔ ꯈꯔ, ꯄꯩꯁꯥ ꯈꯔ ꯄꯥꯏꯕ ꯍꯥꯄꯨ ꯈꯔꯅ ꯚꯣꯠ ꯂꯦꯞꯄꯒ ꯂꯥꯏ ꯂꯥꯠꯄꯗꯣ, ꯄꯪꯍꯥꯏ ꯍꯥꯏꯖꯤꯜꯂꯒ ꯚꯣꯠ ꯃꯌꯥꯗ ꯀꯣꯏꯂꯥꯁꯀ ꯊꯥꯔꯒ ꯅꯣꯏꯅ ꯂꯥꯏ ꯂꯥꯠꯄꯗꯣ, ꯑꯗꯨ ꯅꯨꯄꯥꯗꯣ ꯑꯩ ꯅꯠꯇꯦꯍꯦ꯫ ꯅꯣꯏ ꯈꯪꯒꯗꯕꯅꯤꯀꯣ꯫ ꯑꯩ ꯅꯝꯃꯤ ꯚꯤꯗꯤꯑꯣꯁꯦ ꯅꯣꯏꯅ ꯑꯩꯉꯣꯟꯗ ꯁꯞꯄꯣꯔꯠ ꯇꯧꯒꯦ ꯇꯧꯔꯣꯏ ꯇꯧꯕ ꯗꯔꯀꯥꯔ ꯑꯣꯏꯗꯦ꯫ ꯁꯤꯅꯦ ꯑꯩꯈꯣꯏ ꯁꯤꯁꯇꯦꯝꯁꯦ, ꯃꯅꯤꯄꯨꯔꯁꯦ꯫ ꯌꯥꯈꯤꯔꯣꯏ, ꯋꯥꯠꯈꯤꯅꯤ꯫ ꯃꯤ ꯎꯁꯤꯠꯇꯕ, ꯋꯥꯉꯥꯡ ꯁꯉꯥꯡ ꯑꯗꯨꯗ꯫ ꯑꯩ ꯋꯥ ꯑꯃ ꯍꯥꯏꯒꯦꯅꯦ, ꯅꯣꯏꯒꯤ ꯂꯤꯡꯉꯤ ꯂꯤꯡꯉꯤ ꯍꯥꯏꯕ ꯃꯌꯥꯝꯗꯣ ꯏꯟꯗꯤꯄꯦꯟꯗꯦꯟ ꯑꯝꯇ ꯂꯦꯞꯄꯨ ꯍꯥꯏꯕꯅꯦ MPꯗ꯫ ꯀꯅꯥ ꯊꯣꯛꯂꯛꯀꯦ ꯑꯝꯇ ꯌꯦꯡꯅꯁꯤꯅꯦ꯫ ꯃꯌꯨꯝꯗꯣ ꯁꯥꯕ ꯇꯣꯛꯈ꯭ꯔꯒ, ꯂꯟ ꯇꯣꯛꯈ꯭ꯔꯒ, ꯑꯔꯦꯝꯕ ꯃꯌꯥꯝꯗꯨꯅ ꯊꯣꯛꯂꯒ ꯚꯣꯠ ꯂꯦꯞꯄꯅꯦ꯫ ꯑꯩꯗꯤ ꯌꯨꯝꯁꯦ ꯚꯔꯥ ꯊꯝꯗꯣꯛꯑꯒ, ꯑꯩ ꯂꯩꯖꯕ ꯁꯝꯄꯇꯤ ꯌꯣꯟꯊꯣꯛꯑꯒ ꯀꯅꯥꯒꯤꯗꯃꯛꯇ? ꯂꯩꯕꯥꯛꯀꯤꯗꯃꯛꯇꯅ ꯂꯦꯞꯈꯤꯕ ꯅꯨꯄꯥꯅꯤ꯫ ꯃꯇꯝꯗꯨꯗ ꯂꯩꯕꯥꯛ ꯅꯨꯡꯁꯤꯕ ꯃꯌꯥꯝ ꯀꯥꯏ ꯆꯠꯈ꯭ꯔꯒꯦ? ꯀꯥꯏ ꯂꯩꯔꯨꯒꯦ ꯅꯣꯏꯕꯨ? ꯚꯣꯇꯔ ꯆꯟꯗꯕꯩꯔꯣ ꯃꯇꯝꯗꯨ ꯚꯣꯠ ꯊꯥꯗꯈꯤꯗ꯭ꯔꯤꯗꯣ? ꯅꯠꯇ꯭ꯔꯒ ꯑꯩ ꯃꯇꯤꯛ ꯆꯥꯗꯕꯩꯔꯣ? ꯃꯇꯤꯛ ꯆꯥꯗ꯭ꯔꯦ ꯍꯥꯏꯇꯥꯔꯒꯗꯤ ꯑꯩ ꯉꯁꯤ ꯑꯩꯅ ꯄꯥꯔꯇꯤ ꯑꯃ ꯌꯥꯎꯀꯥꯟꯗ ꯑꯗꯨ ꯌꯥꯝ ꯁꯥꯎꯔꯤꯗꯤ ꯀꯩꯒꯤꯅꯣ? ꯃꯇꯤꯛ ꯆꯥꯗ꯭ꯔꯦ ꯍꯥꯏꯇꯥꯔꯒꯗꯤ ꯇꯨꯃꯤꯟ ꯂꯩꯕꯤꯌꯨ ꯀꯩꯅꯣ꯫ ꯋꯥꯏ ꯅꯣꯏ ꯃꯌꯥꯝꯅ ꯁꯥꯎꯔꯤ ꯀꯩꯒꯤꯅꯣꯕ? ꯆꯩꯗꯅ ꯈꯣꯠꯇꯅ ꯉꯥꯡꯉꯤꯗꯣ꯫ ꯉꯁꯤꯐꯥꯎ ꯑꯩꯒꯤ ꯀꯦꯔꯤꯌꯔꯗꯅꯦ, as a sportsman, I have served my state for about 10 years. ꯑꯗꯨꯒ as an actor, ꯑꯩ more than 20 years I've been serving, I'm serving till now. ꯑꯩꯗꯤ ꯕꯤꯇ꯭ꯔꯦ ꯇꯧꯒꯦ ꯊꯣꯛꯂꯛꯄ ꯅꯠꯇꯦ, ꯑꯩ ꯅꯨꯡꯁꯤꯕꯩ ꯊꯣꯛꯂꯛꯑꯦ ꯂꯩꯕꯥꯛꯁꯦ꯫ ꯅꯣꯏꯅ ꯌꯥꯒꯦ ꯌꯥꯔꯣꯏ, ꯌꯥꯔꯣꯏ ꯇꯣꯛꯑꯣ꯫ ꯅꯣꯏ ꯌꯥꯗꯕ ꯈꯔꯗꯨꯅ ꯑꯩ ꯋꯥꯈꯜ ꯑꯣꯜꯍꯟꯕꯁꯨ ꯉꯝꯃꯣꯏ, ꯑꯣꯟꯁꯨ ꯑꯣꯜꯂꯣꯏ꯫ ꯑꯩ ꯇꯧꯈꯤꯅꯤ ꯑꯗꯨꯝ꯫ ꯑꯩ ꯉꯁꯤ BJP ꯌꯥꯎꯔꯦ꯫ BJPꯒꯤ ꯐꯖꯔꯤꯕ ꯃꯣꯏꯒꯤ ꯇꯧꯔꯤꯕ ꯊꯕꯛꯇꯨꯗ ꯃꯣꯏꯒꯤ ꯃꯇꯦꯡ ꯂꯧꯔꯒ ꯑꯩ ꯂꯩꯕꯥꯛꯀꯤꯗꯃꯛꯇ ꯅꯣꯏꯅ ꯎꯗꯕ ꯃꯌꯥꯝꯗꯣ, ꯆꯤꯡꯗ ꯂꯩꯕ ꯄ꯭ꯔꯖꯥ ꯃꯌꯥꯝ, ꯈꯨꯡꯒꯪꯗ ꯂꯩꯕ ꯄ꯭ꯔꯖꯥ ꯃꯌꯥꯝ ꯃꯣꯏ ꯃꯇꯦꯡ ꯄꯥꯡꯒꯦꯅ ꯊꯣꯛꯂꯛꯏꯅꯦ꯫ ꯁꯤꯗ ꯄꯥꯔꯇꯤ ꯍꯥꯏꯕ ꯂꯩꯇꯦ꯫ ꯀꯣꯡꯒ꯭ꯔꯦꯁ ꯑꯣꯏꯔꯁꯨ, BJP ꯑꯣꯏꯔꯁꯨ, ꯑꯃ ꯑꯣꯏꯔꯒꯁꯨ ꯑꯩꯅ ꯄꯥꯝꯃꯤꯗꯤ, ꯑꯩ ꯄꯥꯟꯗꯝꯗꯤ ꯀꯔꯤꯝ ꯅꯠꯇꯦ꯫ ꯑꯩ ꯄꯥꯟꯗꯝꯗꯤ ꯍꯥꯏꯔꯤꯕ ꯄꯣꯂꯤꯇꯤꯀꯦꯜ ꯄꯥꯔꯇꯤ ꯑꯃꯒꯤ ꯑꯐꯕ ꯑꯃꯗꯤ ꯉꯁꯤ ꯁꯔꯀꯥꯔ ꯄꯥꯏꯔꯤꯕ, ꯉꯁꯤ ꯉꯝꯃꯤꯕ, ꯄꯥꯋꯔ ꯄꯥꯏꯔꯤꯕ ꯑꯃꯒꯤ ꯃꯇꯦꯡ ꯂꯧꯔꯒ ꯑꯩ ꯃꯅꯤꯄꯨꯔꯒꯤ ꯄ꯭ꯔꯖꯥ ꯃꯌꯥꯝꯒꯤ ꯁꯦꯕꯥ ꯇꯧꯒꯦ ꯊꯣꯛꯆꯔꯛꯄꯅꯤ, ꯇꯧꯁꯨ ꯇꯧꯈꯤꯅꯤ꯫ ꯑꯗꯨꯒ ꯑꯩꯅ ꯄꯥꯝꯃꯤꯁꯦ, ꯑꯩ ꯚꯤꯗꯤꯑꯣ ꯅꯝꯃꯤꯁꯦ, ꯃꯔꯨ ꯑꯣꯏꯅ ꯅꯝꯃꯤꯁꯦ, ꯅꯣꯏꯅ ꯉꯁꯤ ꯑꯩꯅ ꯉꯥꯡꯉꯤ ꯃꯌꯥꯝꯗꯣ ꯅꯁꯥ ꯅꯁꯥꯅ ꯍꯪꯖꯧꯅꯦ꯫ ꯀꯥꯏꯀꯨꯅ ꯉꯁꯤ ꯀꯩꯗꯧꯕꯒꯤ ꯅꯦꯁꯅꯦꯜ ꯄꯥꯔꯇꯤ ꯑꯃꯗ ꯖꯣꯏꯟ ꯇꯧꯔꯤꯅꯣꯅ ꯑꯩꯉꯣꯟꯗ ꯍꯪꯕꯒꯤ ꯃꯍꯨꯠꯇ ꯅꯁꯥꯅ ꯍꯪꯖꯧ꯫ Ask that same question to yourself. ꯅꯁꯥꯅ ꯍꯪꯖꯧ, ꯋꯥꯏ ꯀꯥꯏꯀꯨꯅ ꯅꯦꯁꯅꯦꯜ ꯄꯥꯔꯇꯤ ꯑꯃ ꯀꯩꯗꯧꯕꯩ ꯖꯣꯏꯟ ꯇꯧꯔꯤꯅꯣ? ꯋꯥꯏ? ꯃꯇꯝꯗꯨꯗ ꯑꯩꯅ ꯇꯧꯈꯤꯕ ꯃꯌꯥꯝꯗꯣ, ꯍꯣꯠꯅꯈꯤꯕ ꯃꯌꯥꯝꯗꯣ, ꯃꯅꯤꯄꯨꯔꯗ ꯂꯥꯈ 30 ꯍꯦꯟꯅ ꯂꯩꯕꯅꯦ꯫ ꯏꯟꯗꯤꯌꯥꯗ ꯑꯩ ꯈꯟꯕꯗ ꯉꯁꯤꯗꯤ ꯂꯥꯈ 15, 20ꯕꯨ ꯌꯧꯔꯝꯃꯅꯤ꯫ ꯚꯣꯇꯔ ꯃꯌꯥꯝ ꯀꯥꯏ ꯆꯠꯈꯤꯒꯦ ꯃꯇꯝꯗꯨꯗ? ꯑꯆꯨꯝꯕꯒꯤꯅ ꯆꯣꯡꯊꯣꯛꯇꯅ, ꯂꯥꯎ ꯈꯣꯡꯗꯅ, ꯆꯦꯟ ꯆꯣꯡꯗꯅ ꯍꯣꯠꯅꯈꯤꯕ MP ꯏꯂꯦꯛꯁꯟꯁꯦ ꯃꯅꯤꯄꯨꯔꯗ ꯏꯟꯇꯔꯦꯁ ꯂꯩꯅꯔꯝꯗꯕꯗꯣ, ꯆꯍꯤ 3.5, 4 ꯀꯦꯝꯄꯦꯟ ꯇꯧꯗꯅ, ꯆꯦꯟ ꯆꯦꯟꯗꯅ ꯍꯣꯠꯅꯈꯤꯕ ꯈꯨꯡꯒꯪ ꯑꯃꯗꯤ ꯏꯚꯟ ꯑꯥꯎꯇꯔꯗꯕꯨ ꯆꯠꯂꯦ ꯑꯩꯗꯤ ꯀꯦꯝꯄꯦꯟꯁꯦ꯫ ꯑꯩ ꯉꯝꯖꯕ ꯂꯥꯏꯔꯕ ꯑꯩꯈꯣꯏ ꯃꯅꯤꯄꯨꯔꯒꯤ ꯑꯦꯛꯇꯔ ꯑꯃ ꯑꯣꯏꯅ, ꯍꯣꯏ, ꯍꯣꯂꯤꯋꯨꯗ ꯅꯠꯇꯦ, ꯕꯣꯂꯤꯋꯨꯗ ꯅꯠꯇꯦ, ꯂꯥꯏꯔꯕ ꯑꯩꯅ ꯀꯣꯏꯆꯦꯟ ꯆꯦꯟꯗꯅ ꯍꯣꯠꯅꯗꯅ ꯇꯧꯈꯤꯕ, ꯀꯦꯝꯄꯦꯟ ꯇꯧꯈꯤꯕ MP ꯏꯂꯦꯛꯁꯟꯁꯤ ꯀꯩꯅꯣ ꯇꯥꯛꯅꯕ ꯍꯣꯠꯅꯈꯤꯕꯗ ꯃꯌꯥꯝ ꯀꯥꯏ ꯂꯩꯈꯤꯒꯦ ꯑꯗꯨꯀꯥꯟꯗꯅ? ꯑꯗꯨꯅ ꯉꯁꯤ ꯑꯩꯅ BJP ꯌꯥꯎꯔꯀꯥꯟꯗ ꯑꯗꯨ ꯌꯥꯝꯅ ꯁꯥꯎꯔꯤꯁꯤꯅ ꯀꯔꯤꯒꯤ? ꯅꯣꯏꯅ ꯄꯥꯝꯃꯤꯁꯤ ꯀꯩꯅꯣꯕ? ꯚꯣꯠ ꯂꯦꯞꯄꯁꯤ ꯀꯔꯝꯕ ꯃꯤ ꯂꯦꯞꯀꯗꯕꯅꯣ? ꯊꯦꯀꯥꯗꯥꯔ, ꯄꯩꯁꯥ ꯄꯥꯏꯕ, ꯏꯪꯂꯤꯁ ꯈꯔ ꯉꯥꯡꯉꯗꯤ ꯂꯣꯏꯔꯦꯅꯦ, ꯗꯤꯒ꯭ꯔꯤ ꯈꯔ ꯄꯥꯏꯔꯗꯤ ꯂꯣꯏꯔꯦꯕ꯫ ꯑꯗꯨꯅꯤ ꯈꯜꯂꯤꯁꯦ, ꯃꯣꯏꯅ ꯚꯣꯠ ꯂꯦꯞꯀꯗꯕ꯭ꯔꯥ? ꯂꯥꯏꯔꯤꯛ ꯇꯝꯕ, ꯑꯥꯔꯇꯤꯁ ꯑꯣꯏꯖꯕ, ꯁ꯭ꯄꯣꯔꯠꯁꯃꯦꯟ, ꯂꯩꯕꯥꯛꯀꯤꯁꯨ ꯇ꯭ꯔꯣꯐꯤꯁꯨ ꯄꯨꯔꯛꯏꯕ, ꯃꯤꯡꯆꯠꯁꯨ ꯄꯨꯔꯛꯏꯕ, ꯂꯩꯕꯥꯛꯀꯤꯗꯃꯛꯇ ꯑꯥꯔꯠꯇꯁꯨ, ꯑꯥꯔꯠ ꯑꯦꯟ ꯀꯜꯆꯔ ꯃꯅꯤꯄꯨꯔ ꯁꯛ ꯇꯥꯛꯏꯕ ꯑꯩꯈꯣꯏꯒꯥꯏꯁꯦ ꯃꯤꯅ ꯊꯥꯕ ꯅꯠꯇꯦꯅꯦ꯫ ꯑꯩ ꯉꯁꯤ ꯅꯣꯏꯗ ꯋꯥ ꯑꯃ ꯍꯥꯏꯔꯝꯒꯦ꯫ ꯉꯁꯤ ꯃꯅꯤꯄꯨꯔ ꯁꯛ ꯇꯥꯛꯏꯁꯦ ꯍꯥꯏꯅꯗ꯭ꯔꯣ? ꯑꯥꯔꯠ ꯑꯦꯟ ꯀꯜꯆꯔ, ꯁ꯭ꯄꯣꯔꯠꯁꯅ ꯁꯛ ꯇꯥꯛꯄꯅꯦꯅ꯫ ꯋꯥꯔꯤꯅꯤ꯫ ꯑꯣꯏꯅ ꯂꯩꯈ꯭ꯔꯦ꯫ ꯑꯗꯨꯒ ꯅꯣꯏꯅ ꯉꯁꯤ ꯋꯥ ꯑꯃ ꯍꯥꯏꯔꯝꯒꯦ꯫ ꯃꯇꯤꯛ ꯆꯥꯕ ꯃꯤꯁꯤ ꯀꯩꯅꯣ? ꯃꯇꯤꯛ ꯆꯥꯕ ꯃꯤꯁꯤ ꯀꯩꯅꯣ? ꯀꯔꯝꯕ ꯃꯤꯅꯣ ꯃꯇꯤꯛ ꯆꯥꯕ ꯍꯥꯏꯕꯁꯦ? ꯗꯤꯒ꯭ꯔꯤꯗꯨꯔꯣ? ꯗꯤꯒ꯭ꯔꯤ ꯄꯥꯏꯕ ꯃꯌꯥꯝꯗꯤ ꯃꯌꯥꯝ ꯑꯣꯏꯈ꯭ꯔꯕ ꯅꯠꯇ꯭ꯔꯣ? ꯎꯈ꯭ꯔꯕ ꯅꯠꯇ꯭ꯔꯣ? ꯃꯤꯅꯤꯁꯇꯔꯒ ꯑꯣꯏꯔꯝꯕ ꯃꯌꯥꯝ ꯑꯣꯏꯈ꯭ꯔꯕ ꯂꯩꯈ꯭ꯔꯦ꯫ ꯅꯣꯏ ꯎꯈ꯭ꯔꯕ ꯅꯠꯇ꯭ꯔꯣ? ꯏꯪꯂꯤꯁ ꯉꯥꯡꯕ ꯃꯌꯥꯝ ꯑꯣꯏꯒꯗꯅꯦ? ꯇꯧꯔꯝꯃꯕꯣ? ꯅꯣꯏ ꯚꯣꯠ ꯊꯥꯗꯒꯗꯅꯦ? ꯀꯥꯒꯗꯅꯦ? MLA minister ꯌꯥꯝ ꯑꯣꯏꯒꯗꯅꯦ? ꯇꯧꯈ꯭ꯔꯕꯣ? ꯑꯐꯕꯁꯨ ꯃꯌꯥꯝ ꯌꯥꯎꯏ, ꯇꯧꯈꯤꯕꯁꯨ ꯃꯌꯥꯝ ꯌꯥꯎꯏ, ꯇꯧꯗꯦ ꯍꯥꯏ ꯌꯥꯄꯣꯟꯇꯦ꯫ ꯑꯗꯨ ꯅꯣꯏꯅ ꯑꯩꯈꯣꯏ ꯆꯥꯡꯌꯦꯡ ꯇꯧꯈ꯭ꯔꯕ? ꯑꯥꯔꯇꯤꯁꯇ ꯆꯥꯡꯌꯦꯡ ꯇꯧꯈ꯭ꯔꯕ꯭ꯔꯥ? ꯁ꯭ꯄꯣꯔꯠꯁꯃꯦꯟ ꯆꯥꯡꯌꯦꯡ ꯇꯧꯈ꯭ꯔꯕ꯭ꯔꯥ? ꯑꯩꯈꯣꯏꯅ ꯀꯥꯔꯀꯥꯟꯗ ꯀꯩꯗꯧꯅꯤ ꯅꯣꯏ ꯈꯪꯕ꯭ꯔꯥ? ꯑꯩꯈꯣꯏꯁꯤꯅ ꯁꯨꯝ ꯀꯕꯣꯛ ꯑꯣꯏꯅ ꯁꯨꯝ ꯎꯕ ꯇꯧꯒꯅꯨ꯫ ꯑꯩꯗꯤ ꯑꯉꯥꯎꯕꯅꯦ꯫ ꯑꯩꯒꯨꯝꯕ ꯑꯉꯥꯎꯕꯁꯦ ꯄꯥꯛ ꯊꯣꯛꯂꯛꯑꯣꯏ꯫ ꯊꯣꯛꯇꯕꯁꯨ ꯑꯣꯏꯁꯅꯨ꯫ ꯑꯩꯅ ꯉꯁꯤ ꯋꯥꯔꯤꯁꯦ ꯃꯈꯥ ꯇꯥꯕ ꯑꯉꯥꯡ ꯖꯦꯅꯦꯔꯦꯁꯟꯒꯤ, ꯖꯦꯅꯦꯔꯦꯁꯟꯁꯤꯡꯁꯦ ꯍꯥꯏꯇꯥꯔꯦ, ꯂꯥꯏꯔꯕ ꯑꯥꯔꯇꯤꯁ ꯑꯣꯏꯖꯕ, ꯁꯥꯟꯅꯔꯣꯏ ꯑꯣꯏꯕ ꯑꯩꯈꯣꯏꯅꯒ ꯄꯣꯂꯤꯇꯤꯛꯁꯇ ꯌꯥꯎꯕ ꯌꯥꯔꯣꯏ ꯍꯥꯏꯕꯒꯤ ꯀꯜꯆꯔꯗꯣ ꯑꯗꯨꯝ ꯎꯠꯂꯣ꯫ ꯚꯣꯠ ꯂꯦꯞꯇꯕꯁꯨ ꯑꯣꯏꯔꯁꯅꯨ꯫ ꯚꯣꯠ ꯑꯁꯤꯗꯤ ꯄꯩꯁꯥ ꯄꯥꯏꯕ ꯂꯦꯞꯄ ꯑꯣꯏꯔꯁꯅꯨ꯫ ꯂꯥꯏꯁꯨ ꯌꯥꯎꯗꯕ ꯃꯌꯥꯝ ꯂꯦꯞꯍꯜꯂꯁꯦ, ꯑꯗꯨꯝ ꯀꯥꯍꯜꯂꯁꯦ꯫ ꯂꯥꯏꯔꯤꯛ ꯍꯩꯔꯒ ꯂꯥꯏꯁꯨ ꯌꯥꯎꯗꯕ ꯃꯌꯥꯝꯗꯣ, ꯄꯩꯁꯥ ꯄꯥꯏꯔꯒ ꯂꯥꯏꯁꯨ ꯌꯥꯎꯗꯕ ꯃꯌꯥꯝꯗꯣ ꯀꯥꯍꯜꯂꯁꯦ ꯑꯗꯨꯝ꯫ ꯃꯅꯤꯄꯨꯔꯁꯤ ꯃꯣꯏꯅ ꯄꯥꯏꯍꯜꯂꯁꯤ ꯀꯩꯗꯧꯔꯒꯦ? ꯈꯨꯕꯥꯛ ꯈꯨꯅꯨ ꯃꯌꯥꯝ꯫ ꯈꯣꯏꯔꯝꯃꯣ ꯑꯗꯨꯝ ꯅꯨꯡꯇꯤꯒꯤ ꯁꯨꯃꯥꯏꯅ꯫ ꯃꯤꯅꯥꯏ ꯑꯗꯨꯝ ꯑꯣꯏꯌꯨ꯫ ꯂꯩꯕꯥꯛ ꯑꯗꯨꯝ ꯆꯥꯎꯈꯠꯂꯛꯈꯤꯅꯤ꯫ ꯌꯥꯈꯤꯔꯣꯏ꯫ ꯉꯁꯤ ꯀꯥꯏꯀꯨꯅ ꯅꯦꯁꯅꯦꯜ ꯄꯥꯔꯇꯤ ꯑꯃ ꯌꯥꯎꯔꯤꯁꯦ ꯀꯩꯒꯤꯅꯣ? ꯀꯃꯥꯏꯅ ꯇꯧꯕꯅꯣ? ꯈꯟꯅꯕꯒꯤ ꯃꯍꯨꯠꯇ ꯍꯦꯛꯇ ꯍꯨꯟꯗꯨꯒꯤ ꯍꯦꯛꯇ ꯉꯥꯡꯉꯤ ꯃꯌꯥꯝꯁꯦ ꯇꯥꯕ ꯉꯝꯗꯦ꯫ ꯁꯨꯛ ꯀꯨꯏꯅ ꯍꯣꯠꯅꯖꯔꯛꯄ, ꯋꯥꯅ ꯍꯣꯠꯅꯖꯔꯛꯄ ꯇꯧꯔꯤ ꯃꯌꯥꯝꯁꯦ ꯍꯥꯏꯔꯨꯔꯒ, "ꯑꯁ, ꯅꯪꯒꯤ ꯁꯤꯅꯦꯃꯥ ꯌꯦꯡꯉꯔꯣꯏ, ꯌꯦꯡꯉꯤ ꯌꯦꯡꯉꯣꯏ, ꯌꯦꯡꯉꯣꯏ ꯇꯣꯛꯑꯣ", ꯑꯩ ꯀꯩꯝ ꯈꯟꯕ ꯅꯠꯇꯦ꯫ ꯑꯩꯅ ꯁꯥꯎꯔꯤꯁꯦ ꯑꯩ ꯁꯤꯅꯦꯃꯥ ꯌꯦꯡꯕꯒꯤ ꯌꯦꯡꯉꯣꯏ ꯍꯥꯏꯕ ꯅꯠꯇꯦ꯫ ꯂꯣꯏ ꯇꯣꯛ, ꯁꯤꯅꯦꯃꯥꯗꯤ ꯀꯣꯟꯅ ꯂꯥꯛꯄꯅꯦ꯫ ꯍꯥꯟꯅ ꯁ꯭ꯄꯣꯔꯠꯁꯃꯦꯟꯅꯤ, ꯁꯤꯅꯦꯃꯥꯁꯨ ꯑꯗꯨꯝ ꯀꯨꯝꯃꯤ, ꯁꯤꯅꯦꯃꯥꯗꯤ ꯑꯍꯟꯁꯨ ꯑꯣꯏꯔꯦ, ꯑꯗꯨꯝ ꯀꯨꯝꯈꯤꯅꯤ, ꯇꯣꯛꯊꯣꯛꯈꯤꯅꯤ꯫ ꯄꯣꯂꯤꯇꯤꯛꯁ ꯌꯥꯎꯔꯦ, ꯄꯣꯂꯤꯇꯤꯛꯁ ꯑꯗꯨꯝ ꯇꯧꯈꯤꯅꯤ꯫ ꯑꯩꯅ ꯍꯥꯏꯅꯤꯡꯉꯤ ꯚꯤꯗꯤꯑꯣꯁꯦ, ꯃꯔꯨꯗꯤ ꯑꯩꯅ ꯅꯝꯃꯤ ꯚꯤꯗꯤꯑꯣꯁꯦ ꯑꯩꯅ ꯈꯪꯍꯟꯅꯤꯡꯕꯗꯤ ꯑꯩ ꯄ꯭ꯔꯖꯥ ꯃꯌꯥꯝꯗ, ꯅꯣꯏꯅ ꯄꯥꯝꯃꯤꯁꯤ ꯀꯔꯤꯅꯣꯕ? ꯍꯥꯄꯨ ꯈꯔ, ꯄꯩꯁꯥ ꯄꯥꯏꯕ, JCB ꯂꯣꯏꯕ ꯈꯔꯅ ꯚꯣꯠ ꯂꯦꯞꯄꯒ ꯌꯥꯕ ꯂꯥꯏ ꯑꯣꯏꯅ ꯈꯣꯏꯔꯝꯕ, ꯂꯩꯇ ꯂꯥꯏꯔꯕ ꯃꯤꯅ ꯊꯣꯛꯂꯒ, ꯑꯥꯔꯇꯤꯁ ꯈꯔ ꯊꯣꯛꯂꯒꯗꯤ ꯀꯕꯣꯛ ꯑꯣꯏꯅ ꯎꯕ, ꯁ꯭ꯄꯣꯔꯠꯁꯃꯦꯟ ꯈꯔ ꯊꯣꯛꯂꯒ ꯚꯣꯠ ꯂꯦꯞꯄꯒꯗꯤ ꯀꯕꯣꯛ ꯑꯣꯏꯅ ꯎꯕ ꯍꯥꯏꯔꯒ ꯏꯪꯂꯤꯁ ꯂꯣꯟꯕ ꯍꯩꯇꯦ, ꯂꯥꯏꯔꯤꯛ ꯍꯩꯇꯦ ꯁꯤꯅꯤꯅꯦ꯫ ꯏꯪꯂꯤꯁ ꯂꯣꯜꯂꯒ ꯍꯦꯛꯇ ꯂꯩꯕꯥꯛ ꯁꯦꯕꯥ ꯇꯧꯔꯅꯤꯅꯦ ꯃꯅꯤꯄꯨꯔꯁꯦ꯫ ꯐꯖꯔꯅꯤꯅꯦ꯫ ꯂꯥꯏꯔꯤꯛ ꯗꯤꯒ꯭ꯔꯤꯗ ꯍꯦꯛꯇ ꯄꯥꯏꯔꯒ, ꯁꯥꯔꯇꯤꯐꯤꯀꯦꯠ ꯄꯥꯏꯔꯒ ꯂꯩꯕꯥꯛꯁꯦ ꯁꯦꯝꯃꯅꯤꯅꯦ꯫ ꯃꯅꯤꯄꯨꯔꯁꯦ ꯂꯪꯇ꯭ꯔꯤꯛ ꯂꯪꯉꯅꯤꯅꯦ꯫ ꯃꯅꯤꯄꯨꯔꯁꯦ ꯐꯖꯔꯅꯤꯕ, ꯅꯥꯟꯅ ꯐꯖ ꯌꯥꯔꯝꯃꯕ ꯂꯩꯕꯥꯛꯅꯤꯀꯣ꯫ ꯅꯝꯃꯤ ꯚꯤꯗꯤꯑꯣꯁꯦ, ꯇꯁꯦꯡꯅ ꯑꯩꯗꯤ ꯌꯥꯝ ꯏꯃꯣꯁꯅꯦꯜ ꯑꯣꯏꯕ ꯅꯨꯄꯥꯅꯦ꯫ ꯑꯩꯅ ꯚꯣꯠ ꯂꯦꯞꯄꯤꯁꯤꯁꯨ ꯏꯃꯣꯁꯅꯦꯜ ꯑꯣꯏꯃꯟꯕꯗꯤ ꯂꯦꯞꯄꯤꯅꯦ꯫ ꯂꯩꯇ ꯂꯥꯏꯔ ꯃꯌꯥꯝꯗꯣ ꯎꯔꯛꯄꯗꯤ ꯂꯦꯞꯄꯤꯅꯦ꯫ ꯑꯋꯥꯕ ꯃꯌꯥꯝꯗꯣ ꯎꯔꯛꯄꯗꯤ ꯂꯦꯞꯄꯤꯅꯦ꯫ ꯊꯦꯡꯅꯈꯤꯕ, ꯄ꯭ꯔꯦꯛꯇꯤꯀꯦꯜ ꯊꯦꯡꯅꯕ ꯃꯌꯥꯝꯗꯣ ꯎꯔꯛꯄꯗꯤ ꯂꯦꯞꯄꯤꯅꯦ꯫ ꯚꯣꯠ ꯀꯥ ꯄꯣꯕꯗꯨ ꯅꯠꯇꯦ ꯑꯩꯅ ꯄꯥꯝꯃꯤꯁꯦ, ꯆꯦꯟꯖ ꯄꯣꯛꯄ ꯄꯥꯝꯕꯩꯅꯦ ꯑꯩꯅ ꯂꯦꯞꯄꯤꯁꯦ꯫ ꯑꯩ MPꯗ ꯂꯦꯞꯄ ꯀꯥꯟꯗ ꯚꯣꯠ ꯄꯣꯔꯒꯁꯨ, at least I have done something good. MP ꯏꯂꯦꯛꯁꯟꯁꯦ change, revolution ꯄꯨꯔꯛꯑꯃꯤꯅ ꯑꯩꯅ꯫ ꯏꯚꯟ ꯁꯣꯁꯤꯌꯦꯜ ꯃꯤꯗꯤꯌꯥꯗ ꯂꯩꯇ ꯂꯥꯏꯔ ꯃꯇꯦꯡ ꯄꯥꯡꯕꯗ ꯑꯩꯅ ꯇꯧꯔꯤꯕ ꯃꯌꯥꯝ ꯍꯧꯖꯤꯛ ꯃꯌꯥꯝ ꯊꯣꯛꯂꯛꯑꯦ꯫ ꯁꯣꯁꯤꯌꯦꯜ ꯃꯤꯗꯤꯌꯥ ꯊꯣꯛꯂꯛꯇ ꯃꯇꯦꯡ ꯄꯥꯡꯕ ꯈꯣꯠꯄ, ꯑꯦꯠꯂꯤꯁ ꯑꯑꯣꯟꯕ ꯑꯃꯗꯤ ꯄꯨꯔꯛꯑꯝꯃꯤꯗꯅ꯫ ꯗꯔꯀꯥꯔ ꯑꯣꯏꯔꯤꯁꯦ ꯚꯣꯠ ꯀꯥꯕ ꯄꯣꯕꯗꯨ ꯅꯠꯇꯦ, ꯗꯔꯀꯥꯔ ꯑꯣꯏꯔꯤꯕꯁꯦ ꯆꯦꯟꯖ ꯄꯣꯛꯄ ꯉꯝꯕꯗꯨꯅꯤ꯫ ꯑꯗꯨꯒꯤ ꯆꯦꯟꯖꯇꯨ ꯄꯥꯝꯕꯩꯅꯦ ꯑꯩꯅ ꯊꯣꯛꯂꯤꯁꯦ ꯄꯣꯂꯤꯇꯤꯛꯁꯇ꯫ ꯈꯪꯗꯦ, ꯒ꯭ꯌꯥꯟ ꯇꯥꯗꯦ꯫ ꯑꯩꯈꯣꯏ ꯀꯩ ꯍꯥꯏꯗꯣꯏꯅꯣ, ꯃꯤ ꯎꯁꯤꯠꯇꯕ, ꯋꯥꯉꯥꯡ ꯁꯉꯥꯡ ꯑꯗꯨ ꯑꯗꯥ꯫ ꯅꯣꯏꯅ ꯂꯥꯏ ꯂꯥꯠꯂꯤꯕ ꯅꯨꯄꯥꯗꯣ, ꯅꯣꯏꯅ ꯃꯇꯤꯛ ꯆꯥꯏꯅ ꯈꯜꯂꯤ ꯅꯨꯄꯥꯗꯣ, ꯃꯤꯗꯣ ꯀꯌꯥꯝ ꯃꯇꯤꯛ ꯆꯥꯒꯦ? ꯃꯨꯟꯅ ꯈꯜꯂꯨꯅꯦ꯫ ꯑꯗꯨ ꯑꯗꯨꯝ ꯈꯜꯂꯨ꯫ ꯃꯥꯒꯤ ꯍꯥꯏꯔꯤꯕ MLAꯗꯨ ꯂꯧꯊꯣꯛꯈ꯭ꯔꯣ, ꯃꯥꯒꯤ ꯍꯥꯏꯔꯤꯕ ꯃꯤꯅꯤꯁꯇꯔ ꯂꯧꯊꯣꯛꯈ꯭ꯔꯣꯅꯦ꯫ ꯃꯥꯒꯤ ꯄꯩꯁꯥꯗꯨ ꯅꯠꯇꯕꯤꯗ ꯃꯥꯁꯦ ꯍꯥꯟꯅ ꯑꯗꯨ ꯂꯧꯊꯣꯛꯑꯒ ꯃꯥꯁꯦ ꯀꯃꯥꯏꯅ ꯍꯧꯔꯛꯄꯅꯣ ꯑꯗꯨꯝ ꯊꯤꯒꯠꯂꯨꯅꯦ꯫ ꯑꯩꯗꯤ ꯂꯥꯏꯔꯕ ꯏꯃꯨꯡꯗ ꯍꯧꯔꯛꯏ, ꯅꯦꯁꯅꯦꯜ ꯄ꯭ꯂꯦꯌꯔ ꯑꯃ ꯑꯣꯏꯔꯝꯃꯤꯅꯤ꯫ ꯅꯦꯁꯅꯦꯜ ꯄ꯭ꯂꯦꯌꯔ, ꯅꯦꯁꯅꯦꯜ ꯒꯦꯝꯁ ꯌꯥꯎꯔꯛꯏꯅꯤ꯫ ꯃꯅꯤꯄꯨꯔꯒꯤ ꯅꯦꯁꯅꯦꯜ ꯒꯦꯝꯁ ꯑꯔꯣꯏꯕꯕꯨ ꯌꯥꯎꯔꯝꯃꯤꯅꯤ꯫ ꯃꯅꯤꯄꯨꯔ ꯇꯥꯈꯤꯕꯗꯣ꯫ ꯑꯗꯨ ꯃꯇꯨꯡꯗ ꯌꯨꯝ ꯄꯥꯜꯂꯒ ꯁꯤꯅꯦꯃꯥ ꯀꯨꯝꯃꯛꯄꯅꯤ꯫ ꯁꯤꯅꯦꯃꯥꯗ ꯆꯍꯤ 21, 2 ꯁꯦꯕꯥ ꯇꯧꯔꯛꯏꯅꯤ꯫ ꯃꯅꯤꯄꯨꯔꯁꯦ ꯐꯤꯂꯝꯗꯒꯤ, ꯑꯩꯅ ꯃꯤꯗꯤꯌꯝꯗꯒꯤ, ꯐꯤꯂꯝ ꯃꯤꯗꯤꯌꯝꯗꯒꯤ ꯑꯩꯈꯣꯏꯅ ꯍꯣꯠꯅꯔꯒ ꯃꯅꯤꯄꯨꯔꯁꯦ ꯁꯤꯁꯤꯅꯦ ꯑꯥꯔꯠ ꯑꯃꯨꯛ ꯁꯛ ꯇꯥꯛꯂꯛꯏꯅꯤ꯫ ꯍꯣꯏ, ꯑꯩꯒꯤ ꯀꯣꯟꯇ꯭ꯔꯤꯕ꯭ꯌꯨꯁꯟ, ꯑꯩꯈꯣꯏꯒꯤ ꯑꯥꯔꯇꯤꯁ ꯀꯣꯟꯇ꯭ꯔꯤꯕ꯭ꯌꯨꯁꯟ, ꯑꯩꯈꯣꯏꯒꯤ ꯁ꯭ꯄꯣꯔꯠꯁ ꯀꯣꯟꯇ꯭ꯔꯤꯕ꯭ꯌꯨꯁꯟ꯫ ꯑꯩꯅ ꯉꯁꯤ ꯍꯣꯠꯅꯔꯤꯁꯦ, ꯁ꯭ꯄꯣꯔꯠꯁꯇ ꯍꯣꯠꯅꯕꯗ ꯑꯍꯤꯡ ꯇꯨꯝꯄꯣꯟꯇꯦ꯫ ꯀꯟꯅ ꯁꯥꯟꯅ ꯂꯝꯖꯦꯟ ꯆꯦꯜꯂꯒ ꯅꯦꯁꯅꯦꯜ ꯄ꯭ꯂꯦꯌꯔ, ꯆꯦꯝꯄꯤꯌꯟ ꯑꯣꯏꯅꯕ, ꯁ꯭ꯇꯦꯠ ꯆꯦꯝꯄꯤꯌꯟ ꯑꯣꯏꯅꯕ ꯍꯣꯠꯅꯔꯤꯅꯤ꯫ ꯐꯤꯂꯝꯗꯁꯨ ꯆꯞ ꯃꯥꯟꯅꯩ, ꯆꯦꯝꯄꯤꯌꯟ ꯑꯣꯏꯅꯕ ꯍꯣꯠꯅꯔꯤꯅꯤ꯫ ꯁ꯭ꯇ꯭ꯔꯒꯜꯗꯨ ꯆꯞ ꯃꯥꯟꯅꯩ꯫ IPS ꯑꯣꯏꯕ, MCS ꯑꯣꯏꯕ, ꯃꯣꯏꯁꯨ ꯑꯐꯕ ꯉꯥꯛꯇꯅꯤ, ꯃꯣꯏꯁꯨ ꯀꯟꯅ ꯍꯣꯠꯅꯔꯤꯅꯤ꯫ ꯐꯤꯜ ꯑꯃ ꯇꯣꯉꯥꯜꯂꯤ, ꯃꯥꯏ ꯃꯥꯏ ꯄꯥꯝꯖꯕ ꯐꯤꯜꯅꯤ꯫ ꯑꯉꯥꯡ ꯄꯣꯛꯏ ꯈꯨꯗꯤꯡꯃꯛ ꯗꯣꯛꯇꯔ ꯑꯣꯏ ꯌꯥꯄꯣꯟꯇꯦ, ꯑꯉꯥꯡ ꯄꯣꯛꯏ ꯈꯨꯗꯤꯡꯃꯛ ꯏꯟꯖꯤꯅꯤꯌꯥꯔ ꯑꯣꯏ ꯌꯥꯄꯣꯟꯇꯦ, ꯑꯉꯥꯡ ꯄꯣꯛꯏ ꯈꯨꯗꯤꯡꯃꯛ ꯀꯩ ꯍꯥꯏꯇꯥꯔꯦ, ꯅꯣꯏꯒꯤ ꯀꯩ ꯍꯥꯏꯕ, ꯑꯣꯐꯤꯁꯥꯔ ꯑꯣꯏ ꯌꯥꯄꯣꯟꯇꯦ꯫ ꯄꯥꯝꯖ ꯄꯥꯝꯖꯕ ꯍꯥꯏꯕ ꯑꯃ ꯂꯩꯌꯦ꯫ ꯑꯩꯅ ꯁ꯭ꯄꯣꯔꯠꯁ ꯄꯥꯝꯃꯦ, ꯁ꯭ꯄꯣꯔꯠꯁ ꯆꯠꯈꯤꯅꯤ꯫ ꯃꯦꯔꯤ ꯀꯣꯝ ꯉꯁꯤ ꯂꯩꯔꯤꯁꯦ ꯁ꯭ꯄꯣꯔꯠꯁ ꯄꯥꯝꯕꯩ ꯅꯠꯇ꯭ꯔꯣ? ꯉꯁꯤ ꯃꯤꯔꯥꯕꯥꯏ ꯁ꯭ꯄꯣꯔꯠꯁ ꯄꯥꯝꯕꯩ ꯅꯠꯇ꯭ꯔꯣ ꯏꯟꯗꯤꯌꯥ ꯁꯛ ꯇꯥꯛꯏꯁꯦ ꯋꯥꯔꯜꯗ? ꯑꯥꯔꯠꯇ ꯄꯥꯝꯃꯦ, ꯑꯥꯔꯠ ꯃꯌꯥꯝ ꯅꯠꯇ꯭ꯔꯣ ꯉꯁꯤ ꯃꯅꯤꯄꯨꯔ ꯁꯛ ꯇꯥꯛꯏꯁꯦ, ꯑꯥꯔꯠ ꯑꯦꯟ ꯀꯜꯆꯔꯅ? ꯑꯁꯤꯅꯤ, ꯔꯦꯁꯄꯦꯛ ꯇꯧꯅꯒꯗꯕꯅꯤ꯫ ꯅꯣꯏꯅ ꯎꯔꯤꯁꯤꯅ ꯍꯦꯛꯇ ꯏꯪꯂꯤꯁ ꯈꯔ ꯂꯣꯜꯂꯒ ꯅꯠꯇ꯭ꯔꯒ ꯄꯩꯁꯥ ꯈꯔ ꯄꯥꯏꯔꯒ, ꯄꯩꯁꯥꯕꯨ ꯄꯥꯏꯔꯗꯤ ꯏꯪꯂꯤꯁ ꯂꯣꯟꯗ꯭ꯔꯁꯨ ꯌꯥꯔꯦꯗ, ꯗꯤꯒ꯭ꯔꯤ ꯌꯥꯎꯗ꯭ꯔꯁꯨ ꯌꯥꯔꯦ꯫ ꯄꯪꯌꯥ ꯌꯥꯕ ꯂꯩꯕꯥꯛꯅꯤ ꯃꯅꯤꯄꯨꯔꯁꯦ꯫ ꯇꯧꯍꯟꯅꯤꯡꯗꯦ, ꯇꯧꯔꯣꯏꯁꯤ꯫ ꯃꯅꯤꯄꯨꯔꯁꯦ ꯑꯣꯜꯍꯟꯁꯤ꯫ ꯏꯂꯦꯛꯁꯟꯅꯤ, ꯅꯣꯏ ꯅꯈꯨꯠꯇ ꯂꯩꯔꯦ꯫ ꯁꯦꯝꯒꯦ ꯁꯦꯝꯃꯣꯏꯒꯦ ꯑꯗꯨꯗꯤ ꯃꯅꯤꯄꯨꯔꯗꯤ ꯅꯣꯏ ꯅꯈꯨꯠꯇ ꯂꯩꯔꯦ꯫ ꯑꯐꯕ ꯃꯅꯤꯄꯨꯔ ꯑꯃ ꯑꯣꯏꯍꯟꯁꯤꯔꯥ ꯑꯣꯏꯍꯜꯂꯣꯏꯁꯤꯔꯥ ꯑꯗꯣ ꯅꯣꯏ ꯅꯈꯨꯠꯇ ꯂꯩꯔꯦ ꯍꯥꯏꯁꯤꯅꯤ꯫ ꯀꯥꯟꯅꯗꯦ, ꯋꯥꯊꯤ ꯉꯥꯡꯕ ꯇꯣꯛꯁꯦ꯫ ꯅꯣꯏꯅ ꯏꯁꯣꯔꯅ ꯂꯥꯠꯂꯤꯕ ꯂꯤꯗꯔ ꯃꯌꯥꯝꯗꯣ ꯃꯇꯤꯛ ꯀꯌꯥꯝ ꯆꯥꯏꯒꯦꯗꯣ ꯅꯁꯥꯅ ꯌꯦꯡꯖꯔꯣ꯫ ꯅꯣꯏꯒꯤ IPS ꯍꯥꯏꯗꯣ, ꯅꯣꯏꯒꯤ MCS ꯍꯥꯏꯗꯣ, ꯅꯣꯏꯒꯤ ꯗꯣꯛꯇꯔ ꯍꯥꯏꯗꯣ, ꯅꯣꯏꯒꯤ ꯊꯤꯀꯥꯗꯥꯔ ꯍꯥꯏꯗꯣ ꯃꯌꯥꯝꯗꯣ, ꯑꯗꯨꯗꯒꯤ ꯑꯩꯈꯣꯏꯒꯤꯁꯨ ꯇꯥꯕ ꯅꯠꯇꯦ꯫ ꯑꯩꯒꯤ ꯐꯤꯜꯗ ꯑꯩꯒꯤ ꯃꯣꯏꯗꯒꯤ ꯍꯦꯟꯕ ꯉꯥꯛꯇꯅꯤ꯫ ꯁ꯭ꯄꯣꯔꯠꯁꯇꯁꯨ, ꯑꯥꯔꯠ ꯑꯦꯟ ꯀꯜꯆꯔꯗꯁꯨ ꯑꯩꯅ ꯐꯪꯉꯤꯕ ꯗꯤꯒ꯭ꯔꯤꯗꯣ, ꯑꯩꯅ ꯐꯪꯉꯤꯕ ꯃꯦꯗꯜ ꯃꯌꯥꯝꯗꯣ, ꯁ꯭ꯄꯣꯔꯠꯁꯇ ꯑꯩꯅ ꯐꯪꯉꯤꯕ ꯉꯁꯤ ꯑꯦꯋꯥꯔꯗ ꯃꯌꯥꯝꯗꯣ ꯃꯣꯏꯅ ꯉꯝꯕ ꯅꯠꯇꯦ꯫ ꯑꯗ ꯃꯣꯏꯅ ꯄꯥꯏꯔꯤꯕ ꯗꯤꯒ꯭ꯔꯤꯗꯣ ꯑꯩꯅ ꯐꯪꯕꯁꯨ ꯅꯠꯇꯦ꯫ ꯃꯣꯏ ꯉꯁꯤ ꯑꯣꯏꯔꯤꯕ ꯑꯣꯐꯤꯁꯥꯔ ꯑꯣꯏꯗ ꯑꯩꯅ ꯑꯣꯏꯕ ꯐꯪꯕꯁꯨ ꯅꯠꯇꯦ꯫ ꯃꯥ ꯃꯥꯒꯤ ꯐꯤꯜꯅꯤ ꯍꯥꯏꯕꯅꯦ ꯑꯩꯅ ꯇꯥꯛꯅꯤꯡꯉꯤꯁꯦ꯫ ꯑꯗꯣ ꯏꯂꯦꯛꯁꯟ ꯈꯟꯒꯦ ꯍꯥꯏ ꯇꯥꯔꯗꯤꯅꯦ, ꯗꯔꯀꯥꯔ ꯂꯩꯔꯤꯁꯦ ꯗꯤꯒ꯭ꯔꯤꯗꯨ ꯅꯠꯇꯦ, ꯑꯩꯒꯤ ꯁ꯭ꯄꯣꯔꯠꯁꯀꯤ ꯃꯦꯗꯜꯗꯨ ꯅꯠꯇꯦ, ꯂꯩꯕꯥꯛ ꯁꯦꯕꯥ ꯇꯧꯕ ꯊꯣꯛꯂꯛ ꯇꯥꯔꯗꯤ ꯁꯥꯔꯇꯤꯐꯤꯀꯦꯠꯇꯨ ꯅꯠꯇꯦ꯫ ꯗꯔꯀꯥꯔ ꯑꯣꯏꯕꯁꯦ ꯂꯩꯕꯥꯛ ꯅꯨꯡꯁꯤꯕ, ꯂꯩꯕꯥꯛꯇꯝꯅ ꯀꯠꯊꯣꯛꯄ ꯉꯝꯕ, ꯍꯥꯏꯔꯤꯕ ꯀꯦꯟꯗ꯭ꯔꯗꯣ ꯂꯨꯆꯤꯡꯕ ꯉꯝꯕ, ꯄ꯭ꯔꯖꯥ ꯃꯌꯥꯝꯗꯣ ꯑꯋꯥꯕ ꯎꯕꯤꯕ ꯉꯝꯕ ꯑꯐꯕ ꯂꯤꯗꯔ ꯑꯁꯦ ꯄꯩꯁꯥꯗꯨ ꯅꯠꯇꯦ꯫ ꯑꯐꯕ ꯂꯤꯗꯔ ꯑꯁꯦ ꯃꯥꯏ ꯗꯤꯒ꯭ꯔꯤꯗꯨ ꯅꯠꯇꯦ꯫ ꯑꯐꯕ ꯂꯤꯗꯔ ꯑꯁꯦ ꯑꯋꯥꯕ ꯂꯩꯕ ꯄ꯭ꯔꯖꯥ ꯃꯌꯥꯝ ꯑꯋꯥꯕ ꯎꯕ ꯉꯝꯕ ꯃꯤꯗꯣ ꯈꯟꯁꯦ꯫ ꯑꯗꯨꯀꯥꯟꯗ ꯃꯅꯤꯄꯨꯔ ꯅꯨꯡꯉꯥꯏꯔꯛꯀꯅꯤꯀꯣ꯫ ꯑꯈꯪ ꯑꯍꯩ ꯁꯥꯗꯅ ꯄꯉꯥꯡ ꯉꯥꯡ ꯌꯥꯄꯣꯟꯇꯦ꯫ ꯑꯩꯁꯨ ꯈꯪꯕ ꯍꯩꯖꯕ ꯅꯠꯇꯦ꯫ ꯑꯩꯗꯤ ꯖꯁ ꯑꯩꯒꯤ ꯑꯦꯛꯁꯄꯤꯔꯤꯌꯦꯟꯁꯇꯨꯅꯤ꯫ ꯑꯩꯅ ꯉꯥꯡꯉꯤꯁꯦ ꯁꯣꯏꯕ ꯌꯥꯎꯔꯝꯕꯁꯨ ꯌꯥꯏ, ꯂꯥꯟꯕ ꯌꯥꯎꯔꯝꯕꯁꯨ ꯌꯥꯏ, ꯃꯌꯥꯝ ꯉꯥꯛꯄꯤꯒꯅꯤ꯫ Good night.